ताखुदो हियांगा थौबदो नंग होगा तौरीनी अस चटपसुने मी दौना चट्टे हाइबा सुमाइनने से फट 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 मन चोंगा चलीबा इस मागी मसक्तुसुने ओथोंने किजै कीबा खक्ता नतेने थीबा मसु याउरिनीने अदुगने मी हेक उबंगने से ममित मनाथो से समाय लंथोएदना मीगी खौरी सर मेट के हाइदु एकदा तोंछिल्ले हाइबा अदुकी नन कमाने ना थोरीबा अदुई वादी ताखुदुम अइसे तोनाउनिने तोनाउ मरी लैख्रबा थौना फख्रबा तोना इङोन्दबु मोइगुम कैसु लैतबा हियांगा थौ मचा मसुनबु कैदौ ngमनि हाइगे खंगदेदा तोनाउ आइदि अब्दे किजैदा किरुनु हे ताखुदुम ननाउ तोनाउ आई लैरि कैनो अदुबुने आई वा अमदि हाइबिगे हे हौजिक अइखोय नुमिदांगदा अथेंबदा चत्तबदि फैको मदुगी हियांगा थौबदो पाखंग अरिबु उबा यादे यामना साउइजु हाइको अदुना कैगिनो तोनाउ मरमदुदि आइजु खंगदे हे ताखुदुम हियांगा थौबनने पाखंग अरिबु अमा तलायमना थारोय हाइना इङोंदा हाइरमबगी वाने हा हियांगा थौबा थोइ हाइबा असेंबरा थारो ए हजिपो आइना नंगोंदा ओइदबा ngangadro ha ho तोनाउ सुने ngarang hiyang athobong leyeye इस तोनाउदो ओथोना नुआइते हे अदुदि मागी सोराती कैदोंइ तानि हाइगे ओ करिनो नंगना ngangidubo तोनाउ होइदि मरिल फबनिना hiyang athobaga amata kibidi hai hiyang athobado mana मखरि मेलगा थनमे हाइने हा तोनाउना हियांगा थौबदो मखुरि मेथलमी हाइबा तोनाउदो हौजिकता आइगा थेंगनरमी करिमता तहौदे अदुगने माना हाइरकपदा लेकाइगी मचिन कनबी पांगदबा नुपा मखैदी हियांग अथौबना लेमना अमत्ता थारोय हाइरमी हाय ओ मोइगी हियांग अथौबदो खरा हेना किगनबा मीदिने अमत्ता लेमना थादि हाइमी इस अदुदि इचे पासोन अखंग अहि कना तानसिगे अइखोय खक्तंग खुरुमबदि यारोइबु अदुदि हेंदाक माइबगी मनाक्ता ओइना चटलगा हाइनरुरसि इस मदुगी हेंदाक माइबा हाइदो मथोंग अमा इचा चादबनी मंगोंदा हाइरुरदि सेन मयाम अमा तिंगलनी अदु ओइरगना पुपु तोंबदो ओइना हाइरुरसिरोइ चे ए मखोइना ngangnaribase sumlaba malini लगे हाइदना लाइजे इसिंगना उनगी मवोंदा सेमदना खिल्लगा थमखी नोंमा कोरौ नुमित अमदा इपु खोंगनांथाबना इपा इबुंगो थौनिरुरगी हाइदना कंगलानुंगदा खोंगारई अदुबु कंगलानुंग अदुददी माइचौ तरेतकी मनुंग चल्लबा अदुगुमलबा कोरुगी याइबिरेलदगी चोंथोरकलबा इपु मोइरांग लनहानबा हाइबा माइचौ असिना थौरै थौदा मपुंग ओइना पुदुना लेरमी महाक असि निंगथौगी यवादगी अखंग अहि ओइना कंगला असि ngak सेंदुना पुरम्मी चिंगु इपु खोंगनांथाबना लाइफम चामगा निपान असि थौगल तौगे हाइदुना कंगलादा खोंगारकपा असिदा थोंगाकपा अमगी मतौगुम इपु मोइरांग लनहानबा असि लेरम्मी महाकना खोंगनांथाबबु तरामना कौसिंदुना फमिनादुना वारी वताई सानै इपु मोइरांग लनहानबना असुमना हाइरई मरु करी थौगी खोंगारकपनो मरु ऐ चिंगु थौगल तौगे हाइदुना खोंगारकपनी इपु खोंगनांथाबना असुम असुम मथंग मथंग चिंगु लयामबु खोइरंबगी मवोंदु इपु मोइरांग लनहाबना लापतकना येंगी इश करिनो महाकी थौनी रोल असी मवोंग अमा इतौ तौइदा नुपा से येंगबदा सम संब मीदि मानदेसे फरे ngasiदी महाक असे महै कयाम हैबा मिसकनो हाइबदु आई खांदोकलगे अशी खल्लदुना मोइरांग लनहाबना इसिंग पुन अथनबा अमा सोकलगा पुन अदु मनिंग हुतोकलगा
ꯄꯨꯟꯕ ꯌꯥꯎꯔꯤꯕ ꯂꯥꯏꯖ ꯏꯁꯤꯡ ꯑꯗꯨꯗꯤ ꯃꯌꯦꯡ ꯇꯥꯍꯟꯗꯅ ꯇꯅꯤꯛ ꯇꯅꯤꯛ ꯊꯝꯂꯝꯃꯤ꯫ ꯑꯗꯨꯕꯨ ꯏꯄꯨ ꯃꯣꯏꯔꯥꯡ ꯂꯟꯍꯥꯕꯅ ꯇꯧꯔꯝꯂꯤꯕ ꯊꯧꯑꯣꯡ ꯑꯗꯨ ꯎꯕꯗ ꯏꯄꯨ ꯈꯣꯡꯅꯥꯡꯊꯥꯕꯅ ꯑꯁꯨꯝꯅ ꯈꯜꯂꯝꯃꯤ꯫ ꯅꯨꯄꯥꯁꯤ ꯑꯩꯉꯣꯟꯗ ꯁꯤꯡꯅꯕ ꯑꯃꯒ ꯂꯣꯏꯅꯅ ꯃꯍꯥꯛꯀꯤ ꯑꯉꯛꯄ ꯃꯍꯩ ꯑꯁꯤ ꯑꯩ ꯎꯖꯔꯁꯅꯨ ꯃꯇꯥꯒꯨꯝ ꯏꯃꯥꯡꯗ ꯎꯍꯜꯂꯤꯕꯅꯤꯅꯦꯁꯦ꯫ ꯍꯩ, ꯑꯩꯅ ꯀꯔꯤ ꯇꯧꯕ ꯉꯝꯕꯒꯦ ꯍꯥꯏꯕ ꯃꯇꯥꯡ ꯆꯥꯅ ꯎꯠꯍꯧꯗ꯭ꯔꯕꯗꯤ ꯅꯥꯄꯜꯅ ꯊꯨꯃꯠꯈꯤꯗꯨꯅ ꯆꯠꯅ ꯀꯥꯡꯂꯣꯟ ꯀꯥꯏꯕ ꯇꯥꯈ꯭ꯔꯦꯅ꯫ ꯐꯔꯦ, ꯑꯩꯅꯁꯨ ꯀꯔꯤ ꯇꯧꯕ ꯉꯝꯕꯒꯦ ꯍꯥꯏꯕꯗꯨ ꯃꯍꯥꯛꯁꯨ ꯎꯖꯔꯁꯅꯨ꯫ ꯏꯄꯨ ꯈꯣꯡꯅꯥꯡꯊꯥꯕꯅ ꯃꯥꯒꯤ ꯃꯇꯤꯛ ꯃꯒꯨꯟ ꯈꯪꯍꯜꯂꯒꯦ ꯍꯥꯏꯗꯅ ꯂꯥꯏꯖ ꯏꯁꯤꯡꯅ ꯎꯒꯤ ꯃꯑꯣꯡꯗ ꯁꯦꯝꯗꯨꯅ ꯈꯤꯜꯂꯒ ꯊꯝꯈꯤ꯫ ꯉꯁꯤꯗꯒꯤ ꯑꯩꯅ ꯏꯌꯥꯝꯍꯜ ꯍꯥꯏꯅ ꯀꯧꯔꯒꯦ꯫ ꯊꯧꯃꯨ ꯅꯥꯎꯃꯨꯅꯤ, ꯑꯗꯨꯕꯨ ꯃꯍꯩ ꯁꯤꯟꯊꯥ ꯀꯌꯥꯗ ꯍꯦꯜꯂꯕꯅꯤꯅ ꯏꯌꯥꯝꯍꯜ ꯀꯧꯖꯕꯅꯤ꯫ ꯉꯁꯤ ꯀꯣꯔꯧꯅꯣꯡꯗ ꯏꯌꯥꯝꯍꯜꯅ ꯇꯧꯔꯤꯕ ꯊꯧꯔꯩ ꯊꯧꯗꯥ ꯑꯁꯤꯗꯤ ꯑꯉꯛꯄꯅꯤ꯫ ꯏꯌꯥꯝꯍꯜꯕꯨ ꯆꯤꯡꯅꯖꯔꯨꯕꯗꯒꯤ ꯑꯩꯒꯤ ꯊꯧꯔꯩ ꯊꯧꯗꯥ ꯑꯁꯤ ꯇꯧꯖꯔꯨꯕꯅꯤ꯫ ꯑꯩꯕꯨ ꯑꯃꯨꯛꯇ ꯉꯥꯛꯄꯤꯌꯨ ꯏꯌꯥꯝꯍꯜ꯫ ꯏꯄꯨ ꯈꯣꯡꯅꯥꯡꯊꯥꯕꯒꯤ ꯃꯇꯤꯛ ꯃꯒꯨꯟ ꯈꯪꯂꯕꯗ ꯏꯄꯨ ꯃꯣꯏꯔꯥꯡ ꯂꯟꯍꯥꯕꯅ ꯃꯉꯛꯇ ꯆꯔꯩ ꯐꯤꯕꯨ ꯌꯦꯠꯇꯨꯅ ꯏꯄꯨ ꯈꯣꯡꯅꯥꯡꯊꯥꯕꯕꯨ ꯏꯌꯥꯝꯍꯜ ꯍꯥꯏꯕꯗꯤ ꯏꯌꯥꯝꯕ ꯑꯍꯜ ꯍꯥꯏꯅ ꯃꯤꯡꯒꯧꯈꯤ꯫ ꯀꯔꯤ ꯃꯇꯧꯅꯣ? ꯃꯁꯤꯒꯤ ꯍꯤꯌꯥꯡ ꯍꯤꯔꯦꯜ ꯑꯁꯤꯗꯤ ꯆꯔꯥꯡꯕꯨ ꯐꯣꯏ ꯐꯣꯏꯗꯨꯅ ꯆꯥꯔꯛꯂꯤꯕꯁꯤꯕꯣ? ꯏꯅꯤꯡꯊꯧ ꯄꯥꯝꯍꯩꯕꯅ ꯅꯣꯡꯃ ꯀꯣꯔꯧ ꯅꯨꯃꯤꯠ ꯑꯃꯗ ꯃꯅꯥꯏ ꯃꯁꯦꯟꯁꯤꯡ ꯊꯥꯗꯨꯅ ꯀꯪꯂꯩꯒꯤ ꯃꯥꯏꯆꯧ ꯑꯣꯏꯔꯤꯕ ꯏꯄꯨ ꯂꯧꯔꯦꯝꯕꯝ ꯈꯣꯡꯅꯥꯡꯊꯥꯕꯕꯨ ꯀꯧꯈꯠꯍꯜꯂꯦ꯫ ꯏꯄꯨ ꯂꯧꯔꯦꯝꯕꯝ ꯈꯣꯡꯅꯥꯡꯊꯥꯕ ꯏꯅꯤꯡꯊꯧ ꯄꯥꯝꯍꯩꯕꯒꯤ ꯌꯥꯊꯪ ꯃꯇꯨꯡ ꯏꯟꯅ ꯀꯪꯂꯥ ꯌꯧꯔꯛꯂꯦ꯫ ꯏꯅꯤꯡꯊꯧ ꯄꯥꯝꯍꯩꯕꯅ ꯏꯄꯨ ꯈꯣꯡꯅꯥꯡꯊꯥꯕꯗ ꯑꯁꯨꯝꯅ ꯌꯥꯋꯥꯔꯛꯏ꯫ ꯏꯄꯨ, ꯉꯁꯤ ꯀꯣꯔꯧꯅꯣꯡꯗꯤ ꯐꯨꯕꯂꯥ ꯂꯝꯗꯝꯗ ꯎꯇꯣꯡ ꯆꯥꯛ ꯆꯥꯕ ꯆꯠꯂꯨꯁꯤ꯫ ꯈꯣꯡꯅꯥꯡꯊꯥꯕꯅ ꯅꯣꯂꯨꯛꯄ ꯋꯥꯍꯩꯒ ꯂꯣꯏꯅꯅ ꯑꯁꯨꯝꯅ ꯑꯃꯨꯛ ꯆꯤꯡꯒꯣꯏꯔꯛꯏ꯫ ꯅꯤꯡꯊꯦꯝ, ꯉꯁꯤ ꯀꯣꯔꯧꯅꯣꯡꯗꯤ ꯌꯥꯡꯒꯣꯏ ꯈꯣꯡ ꯅꯥꯍꯨꯏ ꯇꯝꯕꯕꯨ ꯅꯄꯨꯗꯤ ꯌꯥꯎꯅꯤꯡꯗꯦꯗ꯫ ꯀꯪꯂꯥꯒꯤ ꯃꯌꯥꯏ ꯇꯥꯡꯕꯟ ꯂꯧꯔꯤꯕ ꯅꯤꯡꯊꯧꯒꯤ ꯁꯅꯥ ꯌꯥꯊꯪ ꯍꯤꯛꯇꯣꯛ ꯐꯗꯕꯗꯒꯤ ꯇꯞꯅ ꯈꯣꯡꯀꯥꯞ ꯅꯥꯍꯨꯏ ꯇꯝꯅꯕꯒꯤ ꯊꯧꯔꯩ ꯁꯦꯝ ꯁꯥꯔꯦ꯫ ꯏꯄꯨ ꯂꯧꯔꯦꯝꯕꯝ ꯈꯣꯡꯅꯥꯡꯊꯥꯕꯅ ꯅꯣꯂꯨꯛꯄ ꯋꯥꯍꯩꯒ ꯂꯣꯏꯅꯅ ꯑꯁꯨꯝꯅ ꯑꯃꯨꯛ ꯌꯥꯋꯥꯔꯛꯏ꯫ ꯅꯤꯡꯊꯦꯝ, ꯈꯣꯡꯀꯥꯞ ꯅꯥꯍꯨꯏ ꯇꯝꯒꯗꯕꯗꯤ ꯊꯧꯔꯩ ꯃꯇꯧ ꯀꯔꯝꯅ ꯈꯣꯡꯗꯣꯏꯁꯤꯒꯦ? ꯊꯣꯃꯥꯏ ꯍꯤꯕꯥꯅ ꯈꯔ ꯍꯩꯒꯗꯕ ꯃꯥꯜꯂꯤ ꯍꯥꯏꯗꯅ ꯊꯣꯃꯥꯏ ꯍꯤꯕꯥꯕꯨ ꯀꯧꯔꯛꯑꯣ ꯍꯥꯏꯗꯅ ꯌꯥꯋꯥꯔꯛꯂꯦ꯫ ꯑꯁꯨꯝꯅ ꯍꯤꯌꯥꯡ ꯍꯤꯔꯦꯜ ꯇꯣꯡꯗꯨꯅ ꯈꯣꯡꯀꯥꯞ ꯅꯥꯍꯨꯏ ꯇꯝꯂꯛꯄꯅ ꯏꯅꯤꯡꯊꯧ ꯄꯥꯝꯍꯩꯕ ꯁꯥꯟꯇꯤꯗꯥꯁ, ꯏꯄꯨ ꯈꯣꯡꯅꯥꯡꯊꯥꯕ ꯑꯃꯗꯤ ꯊꯣꯃꯥꯏ ꯍꯤꯕ ꯃꯈꯣꯏ ꯃꯔꯤ ꯂꯣꯛꯇꯥꯛ ꯈꯣꯡꯕꯥꯜ ꯌꯧꯔꯛꯂꯤ꯫ ꯑꯁꯨꯝꯅ ꯂꯣꯛꯇꯥꯛ ꯌꯧꯔꯛꯂꯕꯗ ꯏꯈꯪ ꯈꯪꯍꯧꯗꯅ ꯍꯤꯌꯥꯡ ꯍꯤꯔꯦꯜ ꯑꯗꯨꯅ ꯆꯔꯥꯡꯕꯨ ꯐꯣꯏ ꯐꯣꯏꯗꯨꯅ ꯆꯥꯕ ꯍꯧꯔꯛꯂꯝꯃꯤ꯫ ꯍꯤꯌꯥꯡ ꯍꯤꯔꯦꯜ ꯑꯗꯨꯒꯤ ꯃꯇꯧꯗꯨ ꯎꯕꯗ ꯏꯅꯤꯡꯊꯧ ꯄꯥꯝꯍꯩꯕꯅ ꯑꯁꯨꯝꯅ ꯍꯪꯂꯛꯏ꯫ ꯀꯔꯤ ꯃꯇꯧꯅꯣ? ꯃꯁꯤꯒꯤ ꯍꯤꯌꯥꯡ ꯍꯤꯔꯦꯜ ꯑꯁꯤꯗꯤ ꯆꯔꯥꯡꯕꯨ ꯐꯣꯏ ꯐꯣꯏꯗꯨꯅ ꯆꯥꯔꯛꯂꯤꯕꯁꯤꯕꯣ? ꯏꯄꯨ, ꯇꯧꯔꯤꯕ ꯃꯇꯧꯁꯤꯕꯨ ꯀꯔꯤꯅꯣ? ꯅꯤꯡꯊꯦꯝ, ꯅꯄꯨꯗꯤ ꯉꯁꯥꯏꯅ ꯌꯥꯡꯒꯣꯏ ꯈꯣꯡꯗꯣꯏꯅꯤꯡꯗꯦ ꯍꯥꯏꯗꯨꯅ ꯌꯥꯋꯥꯈꯤꯕ ꯑꯗꯨꯅꯤ꯫ ꯆꯔꯥꯡ ꯐꯣꯏ ꯐꯣꯏꯗꯨꯅ ꯆꯥꯔꯛꯄꯅ ꯍꯤꯌꯥꯡ ꯍꯤꯔꯦꯜ ꯑꯗꯨ ꯂꯨꯐꯦꯠ ꯂꯨꯐꯦꯠ ꯇꯧꯔꯛꯂꯦ꯫ ꯍꯤ ꯑꯗꯨꯅ ꯇꯧꯔꯛꯂꯤꯕ ꯊꯧꯑꯣꯡ ꯑꯗꯨ ꯂꯦꯞꯍꯟꯁꯤ ꯍꯥꯏꯅ ꯏꯅꯤꯡꯊꯧ ꯄꯥꯝꯍꯩꯕꯅ ꯁꯥꯟꯇꯤꯗꯥꯁꯇ ꯌꯥꯋꯥꯔꯛꯂꯕꯗ ꯁꯥꯟꯇꯤꯗꯥꯁꯅ ꯌꯥꯋꯥ ꯀꯌꯥ ꯁꯣꯟꯗꯨꯅ ꯊꯧꯑꯣꯡ ꯑꯗꯨ ꯂꯦꯞꯅꯕ ꯍꯣꯠꯅꯈꯤ꯫ ꯑꯗꯨꯕꯨ ꯍꯤꯌꯥꯡ ꯍꯤꯔꯦꯜ ꯑꯗꯨꯅ ꯆꯔꯥꯡꯕꯨ ꯐꯣꯏ ꯐꯣꯏꯗꯨꯅ ꯆꯥꯕ ꯑꯗꯨꯗꯤ ꯑꯍꯣꯏꯅ ꯑꯗꯨꯝ ꯍꯦꯟꯒꯠꯂꯛꯂꯤ꯫ ꯍꯤꯔꯦꯜ ꯑꯗꯨ ꯂꯨꯐꯦꯠ ꯂꯨꯐꯦꯠ ꯇꯧꯔꯝꯕꯗꯒꯤ ꯍꯦꯟꯅ ꯂꯨꯞꯊꯔꯛꯂꯦ꯫
ꯁꯥꯟꯇꯤꯗꯥꯁꯀꯤ ꯌꯥꯋꯥꯁꯤꯡꯗꯨ ꯀꯥꯟꯅꯗ꯭ꯔꯗꯨꯅ ꯈꯨꯗꯣꯡ ꯊꯤꯅꯤꯡꯉꯥꯏ ꯑꯣꯏꯔꯛꯂꯕꯗ ꯁꯥꯟꯇꯤꯗꯥꯁꯅ ꯏꯄꯨ ꯈꯣꯡꯅꯥꯡꯊꯥꯕꯗ ꯑꯁꯨꯝꯅ ꯌꯥꯋꯥꯔꯛꯏ꯫ ꯂꯩꯕꯥꯛꯀꯤ ꯃꯥꯏꯆꯧ ꯑꯃꯨꯛꯇꯪ ꯇꯧꯔꯩ ꯇꯧꯗꯥ ꯑꯁꯤ ꯇꯧꯗ꯭ꯔꯕꯗꯤ ꯇꯥꯏꯕꯪ ꯂꯩꯀꯣꯏ ꯑꯁꯤ ꯑꯋꯥꯏꯗꯣꯝ ꯂꯥꯡꯕ ꯇꯥꯔꯦꯕ꯫ ꯍꯤꯔꯦꯜ ꯑꯗꯨꯅ ꯆꯔꯥꯡ ꯐꯣꯏꯗꯨꯅ ꯆꯥꯔꯛꯄ ꯃꯇꯧ ꯑꯗꯨꯗ ꯏꯅꯤꯡꯊꯧ ꯄꯥꯝꯍꯩꯕꯅ ꯑꯁꯥꯎ ꯈꯝꯕꯤ ꯃꯩꯍꯧꯅꯅ ꯈꯨꯠꯁꯨ ꯊꯥꯡꯂꯦꯟ ꯁꯠꯇꯣꯛꯂꯒ ꯍꯤꯔꯦꯟꯒꯤ ꯍꯤꯀꯣꯛꯇ ꯌꯥꯟꯊꯈꯤ꯫ ꯈꯨꯠꯁꯨ ꯊꯥꯡꯂꯦꯟ ꯑꯗꯨꯅ ꯍꯤꯀꯣꯛꯇ ꯌꯥꯟꯊꯕꯇ ꯅꯠꯇꯅ ꯍꯤꯔꯦꯟ ꯐꯥꯎꯕ ꯌꯥꯟꯊꯔꯛꯂꯕꯗ ꯅꯣꯡꯖꯨ ꯊꯥꯒꯤ ꯂꯥꯏꯖ ꯏꯁꯤꯡꯅ ꯃꯔꯥꯡ ꯀꯥꯏꯅ ꯆꯦꯟꯊꯕꯒꯨꯝ ꯍꯤ ꯑꯗꯨꯗꯒꯤ ꯏꯈꯦꯡꯅ ꯏꯉꯥꯡ ꯏꯄꯨꯝꯅꯔꯛꯈꯤ꯫ ꯃꯇꯧ ꯑꯁꯨꯝ ꯇꯧꯔꯛꯂꯕꯗ ꯄꯥꯝꯍꯩꯕ ꯅꯤꯡꯊꯧ ꯄꯥꯏꯃ ꯄꯤꯕꯨꯛꯅꯨꯡꯗ ꯑꯋꯥ ꯍꯣꯏꯗꯣꯝ ꯂꯥꯡꯅ ꯏꯄꯨ ꯈꯣꯡꯅꯥꯡꯊꯥꯕꯗ ꯌꯥꯋꯥꯔꯛꯏ꯫ ꯏꯄꯨꯅ ꯊꯧꯔꯩ ꯑꯁꯤ ꯇꯧꯗ꯭ꯔꯕꯗꯤ ꯀꯔꯝꯅ ꯇꯧꯁꯤꯒꯦ? ꯑꯩꯈꯣꯏ ꯄꯨꯂꯞ ꯃꯥꯡꯃꯤꯟꯅꯕ ꯇꯥꯔꯦꯅꯦ ꯏꯄꯨ꯫ ꯃꯇꯧ ꯑꯗꯨꯗꯒꯤ ꯏꯄꯨ ꯈꯣꯡꯅꯥꯡꯊꯥꯕꯅ ꯍꯤ ꯑꯗꯨꯒꯤ ꯃꯃꯤꯡꯕꯨ ꯆꯔꯥꯡ ꯏꯆꯝ ꯆꯥꯏꯕ ꯍꯥꯏꯅ ꯀꯧꯈꯤ꯫ ꯑꯁꯨꯝꯅ ꯄꯥꯝꯍꯩꯕ ꯅꯤꯡꯊꯧꯅ ꯌꯥꯋꯥꯔꯛꯂꯕꯗ ꯏꯄꯨ ꯈꯣꯡꯅꯥꯡꯊꯥꯕꯅ ꯅꯝꯕꯣꯜ ꯊꯣꯃꯥꯏꯍꯤꯕꯥꯗ ꯌꯥꯋꯥꯔꯛꯈꯤ꯫ ꯁꯥꯕꯤ ꯁꯥꯅꯧ ꯇꯣꯟꯅꯅꯤꯃꯛ ꯃꯄꯨꯒꯤ ꯁꯤꯟꯊꯥ ꯃꯇꯨꯡ ꯏꯟꯅ ꯌꯥꯋꯥꯅꯆꯩꯕꯨ ꯈꯥꯡꯖꯔꯣꯗꯣ꯫ ꯑꯁꯨꯝꯅ ꯌꯥꯋꯥꯔꯕꯗ ꯊꯣꯃꯥꯏꯍꯤꯕ ꯅꯣꯂꯨꯛꯄ ꯋꯥꯍꯩꯒ ꯂꯣꯏꯅꯅ ꯏꯄꯨ ꯈꯣꯡꯅꯥꯡꯊꯥꯕꯗ ꯄꯨꯅꯦꯝꯖꯗꯨꯅ ꯊꯧꯒꯜ ꯊꯧꯅꯤꯖꯔꯒ ꯌꯥꯋꯥ ꯈꯔ ꯁꯣꯟꯗꯨꯅ ꯍꯤꯒꯤ ꯍꯤꯀꯣꯛꯇ ꯊꯣꯛꯂꯤꯕ ꯏꯈꯦꯡ ꯑꯗꯨ ꯈꯛꯍꯜꯂꯦ꯫ ꯂꯣꯏꯅꯅ ꯊꯥꯡꯐꯝꯁꯤꯡ ꯑꯗꯨꯁꯨ ꯇꯥꯏꯁꯤꯟꯅꯈ꯭ꯔꯦ꯫ ꯊꯣꯃꯥꯏꯍꯤꯕ ꯌꯥꯋꯥ ꯈꯔ ꯑꯃꯨꯛ ꯁꯣꯟꯗꯨꯅ ꯃꯍꯥꯛꯅ ꯅꯥꯟꯊꯕꯗ ꯆꯔꯥꯡ ꯆꯥꯔꯝꯕ ꯍꯤꯌꯥꯡ ꯍꯤꯔꯦꯜ ꯑꯗꯨꯁꯨ ꯂꯦꯞꯈ꯭ꯔꯦ꯫ ꯑꯁꯨꯝꯅ ꯏꯄꯨ ꯈꯣꯡꯅꯥꯡꯊꯥꯕꯒꯤ ꯌꯥꯊꯪ ꯃꯇꯨꯡ ꯏꯟꯅ ꯊꯣꯃꯥꯏꯍꯤꯕꯥꯅ ꯌꯥꯋꯥ ꯈꯔ ꯁꯣꯟꯗꯨꯅ ꯍꯤꯌꯥꯡ ꯍꯤꯔꯦꯜꯗ ꯅꯥꯟꯊꯕꯗꯒꯤ ꯆꯔꯥꯡ ꯏꯆꯝ ꯆꯥꯏꯔꯝꯕ ꯑꯗꯨꯁꯨ ꯂꯦꯞꯈ꯭ꯔꯦ꯫ ꯍꯤꯔꯦꯜ ꯑꯗꯨꯅ ꯂꯨꯐꯦꯠ ꯇꯧꯔꯝꯕ ꯑꯗꯨꯁꯨ ꯂꯦꯞꯈ꯭ꯔꯦ꯫ ꯃꯇꯧ ꯑꯗꯨꯗꯒꯤ ꯏꯄꯨ ꯈꯣꯡꯅꯥꯡꯊꯥꯕ, ꯏꯅꯤꯡꯊꯧ ꯄꯥꯝꯍꯩꯕ, ꯁꯥꯟꯇꯤꯗꯥꯁ ꯒꯣꯁꯥꯏ ꯑꯃꯗꯤ ꯊꯣꯃꯥꯏꯍꯤꯕ ꯍꯥꯟꯅꯒꯤ ꯃꯇꯧꯒꯨꯝ ꯐꯨꯕꯂꯥ ꯂꯝꯗꯝ ꯇꯥꯅ ꯑꯃꯨꯛ ꯂꯦꯞꯇꯅ ꯆꯠꯈꯤꯔꯝꯃꯤ꯫ ꯑꯍꯤꯡꯒꯤ ꯃꯇꯝꯗ ꯑꯀꯤꯕ ꯚꯨꯠꯀꯤ ꯋꯥꯔꯤ ꯄꯥꯕꯒꯤ ꯈꯨꯅꯨꯡꯉꯥꯏꯁꯤꯁꯨ ꯇꯣꯞ ꯇꯣꯞꯄ ꯃꯍꯥꯎ ꯑꯃꯅꯤꯗꯣ꯫ ꯃꯁꯤꯒꯤ ꯚꯨꯠꯀꯤ ꯋꯥꯔꯤꯁꯤꯁꯨ ꯐꯅ ꯑꯗꯨꯝ ꯅꯨꯡꯉꯥꯏꯗꯣꯏꯅꯦꯁꯦ꯫ ꯌꯥꯝꯅꯗꯤ ꯀꯤꯕ ꯅꯠꯇꯕ, ꯀꯤꯒꯦ ꯇꯧꯏ꯫ ꯑꯁꯨꯝ ꯇꯧꯅ ꯒꯥꯔꯤ ꯗ꯭ꯔꯥꯏꯚꯔ ꯑꯗꯨꯒꯤ ꯊꯋꯥꯏꯗꯨ ꯂꯝꯍꯥꯡꯗꯨꯗ ꯀꯣꯏꯆꯠ ꯆꯠꯂꯒ ꯂꯩꯔꯝꯃꯤ꯫ ꯌꯥꯏ, ꯉꯁꯤꯒꯤꯗꯤ ꯄꯣꯊꯥꯔꯒꯦ꯫ ꯇꯨꯝꯂꯝꯗꯥꯏꯁꯤꯗ ꯑꯁ꯭ꯋꯥꯏꯐꯥꯎꯇ ꯋꯥꯛꯀꯤꯡ ꯆꯠꯂꯨꯈꯤꯒꯦ꯫ ꯑꯣ ꯈꯨꯔꯥ, ꯀꯔꯤꯅꯣ ꯈꯨꯔꯥꯗ ꯑꯁꯨꯛ ꯊꯦꯡꯈ꯭ꯔꯕ ꯑꯍꯤꯡꯁꯤꯗ ꯈꯨꯠꯇ ꯂꯥꯏꯔꯤꯛ ꯑꯃ ꯄꯥꯏꯔꯒ ꯂꯥꯏꯔꯤꯛ ꯌꯣꯟꯕ ꯆꯠꯂꯤꯗꯨꯕꯣ? ꯈꯔ ꯉꯜꯂꯤꯉꯩꯗ ꯌꯣꯜꯍꯧꯕ ꯌꯥꯗ꯭ꯔꯣ? ꯅꯤꯄꯥ ꯃꯆꯥ, ꯑꯩꯅ ꯑꯍꯤꯡ ꯑꯁꯤꯗ ꯌꯣꯟꯕ ꯆꯠꯂꯤꯕ ꯂꯥꯏꯔꯤꯛ ꯑꯁꯦ ꯏꯆꯝ ꯆꯝꯕ ꯂꯥꯏꯔꯤꯛ ꯅꯠꯇꯦ, ꯑꯣꯟꯊꯣꯛꯅ ꯃꯍꯤ ꯃꯌꯥꯏ ꯀꯟꯈ꯭ꯔꯕ ꯂꯥꯏꯔꯤꯛꯅꯤ꯫ ꯌꯦꯡꯉꯨ, ꯃꯁꯤ ꯊꯋꯥꯏ ꯁꯣꯟꯕ ꯃꯤꯅ ꯄꯥꯕ ꯉꯝꯒꯗꯕ ꯂꯥꯏꯔꯤꯛ ꯅꯠꯇꯦꯀꯣ꯫ ꯃꯔꯝꯗꯤ ꯂꯥꯏꯔꯤꯛ ꯑꯁꯤꯗ ꯀꯤꯔꯕ ꯁꯥꯊꯤꯔꯕ ꯋꯥꯔꯤ ꯀꯌꯥ ꯑꯃ ꯌꯥꯎꯔꯤꯕꯅꯤꯗꯣ꯫ ꯃꯔꯝ ꯑꯗꯨꯅ ꯂꯥꯏꯔꯤꯛ ꯑꯁꯤꯕꯨ ꯄꯥꯕ ꯉꯝꯒꯗꯕ ꯃꯤꯗꯤ ꯑꯍꯤꯡ ꯑꯊꯦꯡꯕꯗꯒ ꯀꯣꯏꯆꯠ ꯆꯠꯄ ꯉꯝꯕ, ꯃꯊꯧꯅꯥ ꯂꯩꯕ, ꯑꯀꯤꯕ ꯂꯩꯇꯕ, ꯁꯝꯅ ꯍꯥꯏꯔꯕꯗ ꯏꯕꯨꯡꯉꯣꯒꯨꯝꯕꯅ ꯄꯥꯒꯗꯕ ꯂꯥꯏꯔꯤꯛꯅꯤꯅꯦꯍꯦ꯫ ꯊꯋꯥꯏ ꯁꯣꯟꯕ ꯃꯤꯅꯒ ꯄꯥꯕ ꯉꯝꯒꯗꯕ ꯂꯥꯏꯔꯤꯛ ꯅꯠꯇꯦꯗꯣ ꯅꯨꯄꯥ ꯃꯆꯥ꯫
Ish, kuragi lairiksidi anaibi lairiknine. Masida yauri wari sibu kyam kibajano. Ai bo mukta paningkreda. Hagi tauganuni nupa macha. Larik asida yauribा wariꯁꯤꯡ ꯑꯁꯦ ꯑꯆꯝꯕ ꯋꯥꯔꯤ ꯑꯃꯠꯇ ꯅꯠꯇꯦ ꯀꯤꯔꯕ ꯋꯥꯔꯤ ꯉꯥꯛꯇꯅꯤ ꯅꯪ ꯂꯣꯏꯕ ꯐꯥꯎ ꯄꯥꯕ ꯉꯝꯂꯣꯏꯀꯣ Farine kura. Ai kuragi lairiksi lahorageni. Mamal kya warabano. ꯃꯃꯜ ꯑꯁꯤ ꯏꯕꯨꯡꯉꯣ ꯂꯥꯏꯔꯤꯛ ꯑꯁꯤ ꯏꯆꯝ ꯆꯝꯕ ꯂꯥꯏꯔꯤꯛꯇꯤ ꯅꯠꯇꯕꯅꯤꯅ ꯃꯃꯜꯗꯤ ꯈꯔ ꯋꯥꯡꯂꯤ ꯂꯨꯄꯥ 3,000ꯅꯤ ꯇꯥꯕ ꯌꯥꯗꯦꯀꯣ Ih, mamal faudi setli he. Fare kura. Ai kuragi lairiksi lahorage. Se. 3,000 do sida lairese. ꯐꯔꯦ ꯅꯨꯄꯥ ꯃꯆꯥ ꯑꯩ ꯋꯥ ꯑꯃ ꯍꯥꯏꯒꯦ ꯅꯪ ꯂꯥꯏꯔꯤꯛ ꯑꯁꯤꯒꯤ ꯑꯔꯣꯏꯕ ꯆꯦꯅꯥꯗꯣ ꯃꯗꯨꯃꯗꯤ ꯄꯥꯔꯨꯅꯨꯀꯣ ꯀꯔꯤꯒꯨꯝꯕ ꯅꯪꯅ ꯃꯗꯨ ꯄꯥꯕ ꯊꯣꯛꯂꯕ ꯅꯪ ꯈꯨꯗꯣꯡꯊꯤꯕ ꯅꯪꯒꯗꯧꯔꯤꯕꯅꯤ ꯃꯗꯨꯃꯗꯤ ꯆꯦꯛꯁꯤꯜꯂꯨꯀꯣ ꯑꯩ ꯆꯠꯂꯦ ꯅꯪ ꯑꯔꯣꯏꯕ ꯆꯦꯅꯥꯗꯨꯃꯗꯤ ꯄꯥꯔꯨꯔꯅꯨꯀꯣ Ish. Anji wari sibo kayang matik leba wari ojano ne. Larik maming kati. Aki ba wari. Ih, kaino sida iri na. Mathaw na laiba mina pagataba wari. Naire. Magi wari sisu. Yamna kiba wari na tida. Kitak tawge taw wari nida. Adubu loiba fawdi pare. Adum yari ne. Wari si los na kadore siya. Ahando na aroy ba siya nadi yeng yung haram bani. Wari si loy dore ne. Ay bu aroy ba siya na si pake dyan. Wari yan parura ka dasam taadana. Pararoy da. Hera, nupa masana bu sumay kira di yararo. Aroy bu sanaji hekta parageda. Ih. Karino masida iri sida. Lariki mo man silupa yang kay katawara maba. Ash. Otong alakse kreda. Machine ni ne. Anu na aroy bu sanadu paruno harim nito. Kang ni tanama.